ꯅꯣꯏ ꯅꯣꯏ ꯀꯣꯏꯅꯔꯁꯦ꯫ ꯀꯣꯏꯅꯕꯒꯤ ꯋꯥ ꯁꯣꯔꯗꯣ꯫ ꯃꯔꯝꯗꯤ ꯑꯩꯗꯤ ꯀꯣꯏꯅꯤꯅ ꯀꯣꯏꯔꯗꯤ ꯅꯨꯄꯥ 10 ꯅꯠꯇ꯭ꯔꯗꯤ ꯀꯣꯏꯔꯣꯏꯀꯣ꯫ ꯅꯣꯏ ꯅꯣꯏ, ꯅꯪꯒꯤ ꯅꯑꯣꯡ ꯅꯇꯧꯁꯦ ꯑꯩꯒꯤ ꯊꯃꯣꯏꯒꯤ ꯊꯋꯥꯟꯃꯤꯆꯥꯛꯁꯦ ꯃꯆꯦꯠ ꯃꯆꯦꯠ ꯀꯦꯟꯒꯗꯧꯔꯦ꯫ ꯑꯗꯨꯕꯨ ꯅꯣꯏ ꯅꯣꯏ, ꯅꯪ ꯑꯩꯒꯤ ꯅꯠꯇꯅ ꯀꯅꯥꯝꯇꯁꯨ ꯑꯣꯏꯕ ꯌꯥꯔꯣꯏ꯫ ꯃꯃꯥ, ꯆꯥꯛ ꯂꯥꯝꯃꯦ꯫ ꯆꯥꯛ ꯂꯥꯝꯃꯦ ꯀꯥꯏ꯫ ꯆꯠꯂꯣ ꯍꯥꯏꯔꯒ꯫ ꯋꯦꯗꯔꯁꯤ ꯌꯥꯝ ꯔꯣꯃꯥꯟꯇꯤꯛ ꯑꯣꯏꯗ꯭ꯔꯥ? ꯅꯪꯅ ꯈꯔ ꯐꯖꯔꯗꯤ ꯐꯩꯌꯦ, ꯗꯤꯋꯥꯂꯤꯒꯤ ꯃꯨꯟꯗ ꯑꯩ ꯃꯥꯜꯂꯦꯗꯅ꯫ ꯑꯩ ꯃꯦꯗꯥꯝꯗ ꯀꯩꯗꯧꯕ ꯇꯥꯛꯀꯦ? ꯑꯩ ꯇꯥꯛꯀꯦ ꯍꯥꯏꯗꯨꯗꯤ꯫ ꯌꯥꯔꯦ, ꯁꯥꯔꯀꯥꯁꯇꯤꯛ ꯇꯧꯔꯛꯀꯅꯣ, ꯗ꯭ꯔꯃꯥ ꯇꯧꯔꯛꯀꯅꯣ꯫ ꯀꯔꯤ ꯗ꯭ꯔꯃꯥ? ꯀꯔꯤ ꯗ꯭ꯔꯃꯥ? ꯑꯩꯉꯣꯟꯗ ꯗ꯭ꯔꯃꯥ ꯇꯧꯔꯛꯀꯅꯣ꯫ ꯅꯣꯏꯅ ꯇꯧꯔꯤꯁꯦ ꯐꯥꯒꯤꯔꯣ? ꯗ꯭ꯔꯃꯥ ꯇꯧꯔꯛꯀꯅꯣ꯫ ꯗ꯭ꯔꯃꯥ ꯇꯧꯔꯛꯀꯅꯣ꯫ ꯑꯗꯨ ꯉꯥꯡꯉꯣ꯫ ꯁꯥ ꯉꯥꯗ ꯅꯣ ꯀꯣꯠꯇ ꯍꯥꯏꯕꯤꯔꯛꯑꯣ, ꯃꯦꯗꯥꯝ꯫ ꯃꯤꯌꯥꯝꯗ ꯁ꯭ꯋꯥꯏꯗ ꯇꯝꯗ ꯅꯣꯏꯅ ꯁꯥꯔꯤꯕ ꯅꯊꯧꯅꯥꯗꯣ ꯆꯤꯡꯗ ꯁꯦꯛꯃꯥꯏ ꯌꯥꯔꯦ, ꯌꯥꯔꯦ꯫ ꯎꯠꯂꯣ꯫ ꯌꯥꯔꯦ꯫ ꯁꯦꯛꯃꯥꯏ ꯂꯥꯟꯊꯣꯛꯑꯒ ꯑꯝꯇ ꯎꯠꯂꯣ꯫ ꯌꯥꯔꯦ, ꯀꯩꯗꯧꯔꯒꯦ? ꯑꯗꯨꯝ ꯉꯥꯡꯕ ꯉꯥꯛꯇꯅꯤ ꯍꯧꯖꯤꯛ ꯂꯩꯔꯤꯁꯦ꯫ ꯁ꯭ꯋꯥꯏꯗ ꯈꯪꯉꯥ ꯇꯧꯕꯩ ꯋꯥꯅꯤ꯫ Fuck you! Operation ꯇꯧꯔꯒ ꯄꯣꯛꯄ ꯑꯉꯥꯡ ꯅꯣꯏꯅ ꯑꯐꯥꯎ ꯁꯥꯔꯛꯀꯅꯨ꯫ ꯑꯩꯈꯣꯏꯗꯤ ꯅꯣꯔꯃꯦꯜꯗꯅꯦ ꯀꯥꯞꯊꯣꯔꯛꯏꯁꯦ꯫ ꯀꯜꯂꯛꯎꯗꯦ ꯑꯩꯒꯤ ꯄꯨꯟꯁꯤꯁꯤꯅ ꯃꯇꯝꯁꯤꯒꯤ ꯏꯔꯥꯡꯗ ꯇꯧꯕꯤ ꯀꯅꯥꯕꯨꯁꯨ꯫ ꯑꯩꯒ ꯃꯥꯒ ꯁꯥꯎꯅꯔꯦ, ꯅꯣ ꯄ꯭ꯔꯣꯕ꯭ꯂꯦꯝ, ꯅꯣ ꯄ꯭ꯔꯣꯕ꯭ꯂꯦꯝ꯫ ꯑꯗꯣ ꯃꯥ ꯑꯝꯇꯪꯗꯤ ꯐꯣꯟꯗꯤ ꯇꯧꯐꯝ ꯊꯣꯛꯇ꯭ꯔꯥ? ꯇꯧꯐꯝ ꯊꯣꯛꯇ꯭ꯔꯥ? ꯑꯔꯦ, ꯃꯇꯩ ꯃꯅꯥꯎ ꯍꯥꯏꯕꯁꯤꯗꯤ ꯉꯥꯏꯍꯥꯛ ꯈꯟꯅꯔꯒ ꯉꯥꯏꯍꯥꯛ ꯅꯨꯡꯁꯤꯒꯗꯧꯕꯅꯤ꯫ ꯑꯗꯨꯕꯨ, ꯅꯣ, ꯅꯣ, ꯑꯗꯨꯕꯨ ꯃꯥ ꯀꯔꯤꯝ ꯈꯟꯗꯦ꯫ ꯃꯋꯥꯅ ꯀꯩꯗꯧꯔꯤ? ꯃꯄꯥꯝꯗ ꯆꯠꯂꯒ ꯅꯨꯡꯉꯥꯏꯅ ꯇꯨꯝꯃꯒ ꯂꯩꯔꯦ꯫ ꯅꯣ ꯄ꯭ꯔꯣꯕ꯭ꯂꯦꯝ, ꯅꯣ ꯄ꯭ꯔꯣꯕ꯭ꯂꯦꯝ꯫ ꯑꯗꯨꯕꯨ ꯑꯝꯇꯪꯗꯤ꯫ ꯇꯨꯔꯦꯟ ꯋꯥꯡꯃꯔꯣꯝ ꯁꯥꯏꯠꯀꯤ ꯈ꯭ꯋꯥꯏꯗꯒꯤ ꯃꯁꯛ ꯐꯖꯕ, ꯃꯥꯃꯨꯛ ꯐꯖꯕ ꯑꯩꯈꯣꯏ ꯀꯣꯡꯕ ꯂꯥꯏꯁ꯭ꯔꯝ ꯂꯩꯀꯥꯏ ꯇꯨꯔꯦꯟ ꯋꯥꯡꯃꯔꯣꯝ ꯁꯥꯏꯠꯇ ꯂꯩꯇ꯭ꯔꯦ꯫ ꯑꯗꯨꯒ ꯑꯩꯈꯣꯏꯔꯣꯝ ꯁꯥꯏꯠꯇꯅ ꯑꯃꯨꯛ ꯑꯩꯃꯨꯛ ꯐꯖꯕꯁꯦ ꯑꯃꯨꯛ ꯂꯩꯇ꯭ꯔꯦ꯫ ꯇꯨꯔꯦꯟ ꯋꯥꯡꯃꯔꯣꯝ ꯁꯥꯏꯠꯀꯤ ꯈ꯭ꯋꯥꯏꯗꯒꯤ ꯃꯁꯛ ꯐꯖꯕ, ꯃꯥꯃꯨꯛ ꯐꯖꯕ ꯑꯩꯈꯣꯏ ꯀꯣꯡꯕ ꯂꯥꯏꯁ꯭ꯔꯝ ꯂꯩꯀꯥꯏ ꯇꯨꯔꯦꯟ ꯋꯥꯡꯃꯔꯣꯝ ꯁꯥꯏꯠꯇ ꯂꯩꯇ꯭ꯔꯦ꯫ ꯑꯗꯨꯒ ꯑꯩꯈꯣꯏꯔꯣꯝ ꯁꯥꯏꯠꯇꯅ ꯑꯃꯨꯛ ꯑꯩꯃꯨꯛ ꯐꯖꯕꯁꯦ꯫ ꯑꯩꯒꯤ ꯄꯨꯟꯁꯤ ꯅꯪꯒ ꯀꯔꯤ ꯊꯣꯛꯅꯩ ꯑꯩꯒ? ꯄꯥꯜꯂꯤꯕ ꯂꯩꯉꯥꯛ ꯑꯁꯤꯅ ꯃꯁꯥꯅꯁꯨ ꯂꯥꯎꯊꯣꯛꯆꯈꯤꯕꯅꯤ, ꯑꯩꯈꯣꯏꯒꯤ ꯑꯣꯅꯔꯦꯕꯜ CMꯅ ꯊꯥ ꯑꯃꯒꯤ ꯃꯅꯨꯡꯗ ꯑꯩꯈꯣꯏ IRBꯒꯤ ꯔꯤꯀ꯭ꯔꯨꯠꯃꯦꯟ ꯍꯥꯏꯗꯣꯛꯀꯅꯤ ꯍꯥꯏꯕꯅꯤ꯫ ꯑꯗꯣ CMꯅ ꯍꯥꯏꯖꯈꯤꯕ ꯊꯥ ꯑꯃꯁꯦ ꯅꯨꯃꯤꯠ ꯀꯌꯥꯅꯤꯅ ꯁꯥꯕ ꯊꯥ ꯑꯃꯅꯣ ꯑꯝꯇꯪ ꯍꯥꯏꯕꯤꯌꯨ ꯁꯤꯅꯦ꯫ ꯁꯥꯏꯟꯇꯤꯁꯁꯤꯡꯅ ꯌꯥꯝꯅ ꯀꯟꯅ ꯊꯤꯖꯤꯜꯂꯤ꯫ ꯕꯤꯔꯦꯟꯅ ꯉꯥꯡꯕ ꯋꯥ, ꯋꯥ ꯑꯣꯏ ꯂꯧ ꯌꯥꯕ꯭ꯔꯣ?